ꯂꯧꯕ꯭ꯔꯥ ꯃꯌꯥꯝꯁꯤꯡ? ꯑꯁꯤꯁꯤꯡꯁꯤ ꯆꯥꯎꯈꯠꯇꯕ ꯃꯣꯏ ꯈꯔꯁꯤ ꯂꯩꯔꯤ ꯐꯥꯎꯕ ꯅꯍꯥ ꯅꯨꯕꯤ ꯅꯤꯁꯥ ꯆꯥꯕ ꯑꯩꯈꯣꯏ ꯊꯤꯡꯕ ꯉꯝꯃꯣꯏ꯫ ꯋꯥꯍꯩ ꯈꯛꯇꯪ 5-10ꯇꯪ ꯍꯥꯏꯖꯒꯦ ꯑꯩꯁꯨ, ꯃꯥꯅ ꯍꯥꯏꯁꯦ ꯇꯥꯎ ꯃꯨꯟꯅ, ꯑꯗꯨꯒ ꯑꯩ ꯔꯤꯄ꯭ꯂꯥꯏ ꯄꯤꯒꯦ꯫ ꯄꯤꯗ꯭ꯔꯗꯤ ꯌꯥꯍꯧꯔꯔꯣꯏ꯫ ꯑꯗꯨꯅ ꯅꯍꯥꯁꯤꯡꯁꯤ ꯌꯥꯝꯅ ꯃꯥꯡꯈꯤꯕ ꯇꯥꯔꯦ꯫ ꯑꯩꯕꯨ ꯌꯦꯡꯕꯤꯔꯤꯕ ꯑꯣꯖꯥ ꯂꯥꯏ ꯒꯨꯔꯨ ꯑꯃꯗꯤ ꯃꯇꯤꯛ ꯆꯥꯔꯕ ꯏꯃꯥ ꯏꯕꯦꯜꯁꯤꯡꯕꯨ ꯑꯪꯀꯜ ꯗꯥꯏꯃꯟꯅ ꯏꯀꯥꯏ ꯈꯨꯝꯅꯕ ꯎꯠꯆꯔꯤ꯫ ꯋꯥꯁꯤ ꯃꯨꯟꯅ ꯇꯥꯎ, ꯄꯥꯝꯃꯕꯗꯤ ꯁꯤꯌꯔ ꯇꯧꯊꯣꯛꯄꯤꯔꯝꯃꯨ ꯑꯩꯒꯤ ꯃꯦꯁꯦꯖ ꯑꯁꯤ, ꯑꯗꯨꯒ ꯅꯍꯥ ꯅꯨꯕꯤꯗ ꯌꯥꯝꯅ ꯀꯥꯟꯅꯕ ꯑꯣꯏꯔꯛꯀꯅꯤ, ꯈꯪꯉꯕ? ꯃꯣꯏꯁꯤ ꯂꯩꯔꯤ ꯐꯥꯎꯗꯤ ꯌꯥꯔꯔꯣꯏ꯫ ꯇꯥꯔꯁꯦ ꯃꯥꯏ ꯋꯥꯁꯦ꯫ ꯁꯤꯁꯦ ꯁꯣꯁꯤꯌꯦꯜ ꯃꯤꯗꯤꯌꯥꯒꯤ ꯊꯣꯡꯗ ꯋꯥꯐꯝ ꯈꯔ ꯊꯝꯒꯦ ꯍꯥꯏꯅ ꯊꯣꯛꯂꯛꯄꯅꯤ꯫ ꯌꯥꯝꯅ ꯇꯥꯍꯩꯗꯕ, ꯌꯥꯝꯅ ꯍꯥꯏꯔꯣꯏꯗꯕ ꯋꯥꯐꯝ ꯈꯔ ꯁꯤꯖꯤꯟꯅꯈ꯭ꯔꯦ ꯑꯩꯈꯣꯏꯒꯤ ꯑꯪꯀꯜ ꯗ꯭ꯔꯥꯏꯚꯔꯅ꯫ ꯌꯥꯝꯅ ꯇꯥꯍꯩꯗꯕ ꯋꯥ ꯑꯩꯅ ꯁꯤꯖꯤꯟꯅꯔꯦ, ꯇꯥꯔꯁꯦ꯫ ꯑꯗꯣ ꯑꯣꯟꯂꯤ ꯐꯣꯔ ꯑꯪꯀꯜ ꯗ꯭ꯔꯥꯏꯚꯔꯒꯤ ꯃꯊꯛꯇꯅꯤ ꯑꯩꯅ ꯉꯁꯤ ꯊꯝꯒꯗꯧꯔꯤꯕ ꯋꯥꯐꯝꯁꯦ꯫ ꯃꯥꯁꯤ ꯌꯥꯝꯅ ꯆꯥꯎꯈꯠꯇꯕ ꯑꯃꯗꯤ ꯌꯥꯝꯅ ꯂꯩꯕꯥꯛ ꯃꯆꯥ ꯇꯥꯗꯕ ꯋꯥꯍꯩ ꯈꯔ ꯃꯥꯅ ꯉꯁꯤꯗꯒꯤ ꯅꯤꯅꯤ ꯍꯨꯝꯅꯤꯒꯤ ꯃꯃꯥꯡꯗ ꯁꯤꯖꯤꯟꯅꯔꯦ꯫ ꯃꯥꯅ ꯍꯥꯏꯔꯤꯁꯦ, ꯀꯁꯥꯔꯗ ꯂꯩꯔꯤꯕ ꯀꯁꯥꯔꯒꯤ ꯄꯥꯈꯪ ꯃꯆꯥꯁꯤꯡꯁꯦ ꯂꯣꯏꯅ ꯅꯤꯁꯥꯗ ꯇꯥꯎꯔꯛꯑꯦ꯫ ꯑꯗꯩ ꯂꯣꯏꯅ ꯐꯣꯔ ꯆꯥꯕꯒ ꯒꯨꯂꯤ ꯆꯥꯕ ꯉꯥꯏꯔꯦ꯫ ꯑꯗꯨꯅ ꯀꯁꯥꯔꯒꯤ ꯃꯤꯒ ꯄꯥꯝꯃꯨꯔꯅꯨ ꯏꯕꯦꯝꯃ ꯍꯥꯏ꯫ ꯁꯤꯅꯤ ꯃꯥꯅ ꯊꯝꯃꯤꯁꯦ꯫ ꯑꯦ ꯁꯛꯊꯨ, ꯁꯛꯊꯨ ꯑꯪꯀꯜ ꯅꯪꯕꯣ, ꯅꯪ ꯀꯌꯥꯝ ꯈꯪꯗꯅ ꯅꯣꯏ ꯀꯁꯥꯔꯗ ꯂꯩꯔꯤꯕ ꯃꯤꯁꯤ ꯅꯤꯁꯥꯗ ꯇꯥꯎꯔꯦ ꯍꯥꯏꯁꯦ? ꯅꯪ ꯀꯌꯥꯝ ꯔꯤꯁꯔꯆ ꯇꯧꯔꯝꯃꯣ, ꯀꯌꯥꯝ ꯈꯪꯉꯝꯃꯣꯅꯦ? ꯑꯁꯤ ꯅꯨꯄꯥꯁꯤꯅ ꯍꯥꯏꯔꯤꯁꯤ ꯃꯆꯤꯟ ꯊꯤꯔꯤꯃꯤ꯫ ꯑꯩꯅ ꯍꯥꯏꯔꯤꯕꯗꯨ, ꯏꯕꯦꯝꯃꯁꯤꯡ ꯅꯤꯁꯥ ꯆꯥꯕꯗ ꯂꯩꯒꯅꯨ, ꯅꯣꯏ ꯆꯠꯀꯅꯨ, ꯅꯤꯁꯥ ꯆꯥꯕꯅ ꯈꯪꯉꯕ ꯅꯤꯄꯥꯗꯨꯗ ꯅꯣꯏ ꯂꯩꯅꯨ ꯍꯥꯏꯔꯤꯃꯤ ꯑꯩꯅ꯫ ꯑꯗꯨ ꯃꯆꯤꯟ ꯊꯤꯕ ꯌꯥꯝ ꯉꯥꯡꯉꯛꯀꯅꯤ ꯇꯥꯎ꯫ ꯌꯥꯝ ꯐꯥꯎꯅꯤꯡꯉꯗꯤ ꯐꯥꯎꯍꯜꯂꯒꯦ꯫ ꯅꯪꯕꯨ, ꯅꯪꯅ ꯂꯩꯔꯤꯕ ꯃꯐꯝꯗꯨꯒꯤ ꯅꯪꯅ ꯏꯖꯠ ꯇꯧꯕ ꯉꯝꯗ꯭ꯔꯤꯁꯦ, ꯅꯪ ꯀꯌꯥꯝ ꯁꯦꯡꯉꯝꯃꯣꯅꯦ? ꯅꯪꯁꯤ ꯑꯁꯦꯡꯕ ꯑꯣꯏꯗ꯭ꯔꯦꯅꯦ ꯅꯪꯁꯦ꯫ ꯈꯪꯉꯕ? ꯁꯛꯊꯨꯕꯒꯤ ꯍꯧꯒꯦꯅꯦ ꯅꯪ꯫ ꯍꯧ, ꯍꯧ, ꯍꯧ꯫ ꯅꯪ ꯀꯌꯥꯝ ꯈꯪꯗꯅ ꯅꯪ ꯅꯪ ꯋꯥꯉꯥꯡꯁꯤꯅꯁꯨ ꯅꯪꯁꯦ ꯀꯔꯝꯕ ꯃꯤꯅꯣꯁꯨ ꯈꯪ ꯉꯝꯃꯤ꯫ ꯀꯁꯥꯔꯒꯤ ꯃꯤꯁꯤ, ꯀꯁꯥꯔꯒꯤ ꯄꯥꯈꯪ ꯃꯆꯥꯁꯤ ꯂꯣꯏ ꯅꯤꯁꯥꯗ ꯇꯥꯎꯔꯦ ꯀꯥꯏ꯫ ꯇꯥꯒꯦ ꯍꯥꯏꯅ ꯑꯗꯨꯝ ꯇꯥꯔꯤꯅꯤ꯫ ꯇꯥꯎ, ꯇꯥꯎ, ꯇꯥꯎ꯫ ꯏꯕꯣ, ꯅꯪ ꯌꯥꯝ ꯍꯦꯟꯖꯜꯒꯅꯨꯀꯣ꯫ ꯑꯗꯨꯝꯁꯨ ꯅꯪ ꯇꯥꯔꯒꯦꯠꯇꯁꯨ ꯂꯩꯕꯅꯤ꯫ ꯇꯥꯔꯒꯦꯠꯇ, ꯑꯁ, ꯇꯥꯔꯒꯦꯠꯇ꯫ ꯃꯔꯛ ꯅꯥꯏꯅ ꯅꯪꯅ ꯄꯣꯛꯂꯤꯕ ꯃꯐꯝ, ꯅꯪꯒꯤ ꯂꯩꯐꯝꯗꯨꯒꯤ ꯅꯪ ꯏꯖꯠ꯫ ꯇꯥꯎ, ꯃꯥꯅ ꯍꯥꯏꯔꯤꯁꯤ ꯑꯩꯈꯣꯏꯒꯤ ꯀꯁꯥꯔꯒꯤ ꯄꯥꯈꯪ ꯃꯆꯥꯁꯤꯡꯗ ꯑꯪꯀꯜꯅ ꯂꯣꯏꯅ ꯅꯤꯁꯥ ꯆꯥꯕꯅꯤ ꯍꯥꯏꯅ ꯂꯥꯜꯂꯤ꯫ ꯅꯣ, ꯑꯗꯨ ꯅꯠꯇꯦ ꯑꯩꯅ ꯍꯥꯏꯔꯤꯗꯣ꯫ ꯑꯩꯅ ꯑꯗꯨꯒꯤ ꯀꯁꯥꯔꯒꯤ ꯄꯥꯈꯪ ꯃꯆꯥꯁꯤꯡ ꯎꯜꯇꯥ ꯅꯨꯡꯉꯥꯏꯇꯦꯅ ꯈꯜꯗꯅ ꯑꯩꯅ ꯚꯤꯗꯤꯑꯣ ꯑꯃ ꯁꯦꯡꯗꯣꯛꯈ꯭ꯔꯝꯃꯤ꯫ ꯀꯁꯥꯔꯒꯤ ꯄꯥꯈꯪ ꯃꯆꯥ ꯄꯨꯝꯅꯃꯛꯇ ꯍꯥꯏꯕ ꯅꯠꯇꯦ, ꯅꯤꯁꯥ ꯆꯥꯕ ꯃꯤꯁꯤꯡꯗ ꯍꯥꯏꯕꯅꯤꯅ꯫ ꯑꯁꯤꯗꯁꯨ ꯃꯥꯅ ꯅꯤꯁꯥ ꯆꯥꯕꯁꯤꯡꯁꯤꯕꯨ ꯑꯃꯨꯛꯀ ꯁꯞꯄꯣꯔꯠ ꯇꯧꯔꯤꯃꯤ꯫ ꯑꯁꯤꯁꯤꯡꯁꯤ ꯂꯩꯕꯗ ꯑꯪꯀꯜꯅ ꯅꯨꯡꯉꯥꯏꯇꯅ ꯚꯤꯗꯤꯑꯣ ꯑꯃ ꯁꯦꯝꯖꯈꯤ, ꯈꯪꯉꯕ? ꯑꯪꯀꯜꯅ ꯍꯟꯗꯛ ꯆꯠꯂꯨꯕꯗꯁꯨ, ꯑꯗꯩꯗꯤ ꯅꯍꯥ ꯅꯨꯄꯤ ꯑꯍꯜ ꯂꯃꯟꯅꯁꯨ ꯌꯥꯝꯅ ꯀꯝꯄ꯭ꯂꯦꯟ ꯂꯥꯛꯑꯦ, "ꯑꯪꯀꯜ, ꯅꯤꯁꯥ ꯁꯤ ꯑꯩꯈꯣꯏ ꯍꯦꯟꯖꯜꯂꯛꯂꯦ, ꯑꯝꯇ ꯚꯤꯗꯤꯑꯣ ꯑꯝꯇꯪ ꯁꯦꯝꯃꯨꯅꯥꯅ", ꯈꯪꯉꯕ? ꯑꯪꯀꯜꯅ ꯋꯥꯍꯩ ꯑꯃ ꯁꯣꯏꯈꯤꯕꯗꯨꯅ ꯃꯈꯣꯏꯅ ꯑꯁꯤꯕꯨ ꯅꯝꯊꯅꯕ ꯅꯤꯁꯥ ꯆꯥꯕ ꯃꯤꯁꯤꯕꯨ ꯁꯞꯄꯣꯔꯠ ꯇꯧꯗ ꯂꯩꯔꯤꯕ ꯃꯈꯣꯏꯅ꯫ ꯁꯤ ꯆꯨꯝꯕ꯭ꯔꯥ, ꯕ꯭ꯔꯣ ꯃꯌꯥꯝꯁꯤ? ꯆꯨꯝꯕ꯭ꯔꯥ? ꯑꯪꯀꯜꯅ ꯍꯥꯏꯔꯤꯁꯤ ꯆꯨꯝꯃꯤ ꯍꯥꯏꯗꯨꯗꯅ ꯃꯈꯣꯏꯅ ꯅꯤꯁꯥ ꯆꯥꯕ ꯍꯥꯏꯔꯦ꯫ ꯀꯁꯥꯔꯗ ꯆꯥꯔꯤꯕꯕꯨ ꯀꯁꯥꯔ ꯍꯥꯏꯗꯕꯗꯤ ꯑꯩꯅ ꯄꯥꯀꯤꯁꯇꯥꯟ ꯍꯥꯏꯔꯁꯨ ꯍꯥꯏꯔꯤꯕ꯭ꯔꯥ, ꯅ ꯕꯪꯒ꯭ꯂꯥꯗꯦꯁꯇ ꯆꯥꯔꯦ ꯍꯥꯏꯔꯁꯨ, ꯅꯠꯇ꯭ꯔꯒ ꯇ꯭ꯔꯤꯄꯨꯔꯥ ꯆꯥꯔꯦ ꯍꯥꯏꯔꯁꯨ, ꯗꯤꯜꯂꯤ ꯆꯥꯔꯦ ꯍꯥꯏꯔꯁꯨꯔꯥ? ꯑꯩ ꯀꯁꯥꯔꯒꯤ ꯅꯠꯇ꯭ꯔꯥ? ꯚꯤꯈꯥꯔꯤ, ꯒ꯭ꯌꯥꯟ ꯇꯥꯗ꯭ꯔꯗꯤ ꯇꯥꯍꯜꯒꯦ꯫ ꯚꯤꯈꯥꯔꯤ, ꯅꯪ ꯚꯤꯈꯥꯔꯤ ꯑꯆꯧꯕꯅꯤ, ꯈꯪꯉꯕ? ꯅꯈꯣꯏꯒꯨꯝꯕꯁꯤ ꯂꯩꯕꯁꯤꯅ ꯅꯍꯥ ꯅꯨꯄꯤ ꯁꯞꯄꯣꯔꯠ ꯇꯧꯕ, ꯗ꯭ꯔꯒ ꯆꯥꯕꯁꯤꯒ ꯁꯞꯄꯣꯔꯠ ꯇꯧꯕꯗꯨꯅ ꯑꯗꯨꯅ ꯃꯥꯡꯂꯛꯏꯕꯤ ꯄꯨꯝꯅꯃꯛ꯫ ꯈꯪꯉꯕ? ꯄꯨꯝꯅꯃꯛ ꯃꯥꯡꯂꯛꯏꯕꯤ꯫ ꯀꯩꯗꯧꯉꯩ ꯆꯥꯎꯈꯠꯄ ꯌꯥꯔꯣꯏ꯫ ꯑꯁꯤꯒꯨꯝꯕꯁꯤ ꯂꯩꯕꯁꯤꯅꯅꯤ ꯑꯩꯈꯣꯏꯅ ꯆꯥꯎꯈꯠꯄ ꯉꯝꯗ꯭ꯔꯤꯁꯦ, ꯉꯁꯤ ꯐꯥꯎꯕ ꯅꯤꯁꯥ ꯊꯤꯡꯕ ꯉꯝꯗ꯭ꯔꯤꯁꯦ꯫ ꯇꯥꯔꯣ꯫ ꯑꯩꯅ ꯍꯥꯏꯖꯈꯤꯕꯗꯨ ꯀꯁꯥꯔꯒꯤ ꯗ꯭ꯔꯒ ꯆꯥꯕ ꯅꯍꯥꯁꯤꯡꯗꯅꯤ ꯍꯥꯏꯔꯤꯗꯣ, ꯈꯪꯉꯕ? ꯑꯩꯅ ꯍꯥꯏꯔꯤꯗꯨ ꯀꯁꯥꯔ ꯄꯨꯝꯅꯃꯛꯇ ꯅꯠꯇꯦ, ꯈꯪꯉꯕ? ꯑꯩꯅ ꯁꯦꯡꯗꯣꯛꯈ꯭ꯔꯝꯃꯤ, ꯑꯗꯨ ꯅꯍꯥ ꯃꯩꯅ ꯂꯥꯜꯂꯦꯅ ꯍꯥꯏꯗ꯭ꯔꯥ? ꯑꯗꯨ ꯑꯃꯨꯛꯀ ꯍꯟꯅ ꯐꯥꯎꯅꯤꯡꯅ ꯁꯦꯝꯃꯛꯏꯕ, ꯇꯥꯍꯜꯂꯒꯦ꯫ ꯇꯧꯕ ꯉꯝꯗꯕ ꯅꯪ ꯃꯤꯒꯤ ꯀꯌꯥꯝ ꯏꯖꯠ ꯇꯧꯒꯦ ꯍꯥꯏꯔꯤꯃꯣ? ꯃꯤ ꯃꯩꯅ ꯍꯥꯏꯔꯤꯁꯦ ꯑꯗꯨꯝ ꯆꯨꯝꯃꯦꯅꯦ꯫ ꯑꯩꯅ ꯍꯥꯏꯐꯦꯠꯁꯨ ꯁꯔꯆ ꯇꯧꯕꯗ ꯑꯩ ꯈꯪꯉꯦꯅꯦ꯫ ꯅꯪꯁꯤ ꯀꯩꯅꯣꯒꯤ ꯕꯪꯒ꯭ꯂꯥꯗꯦꯁꯤ ꯃꯆꯥꯅꯤ ꯍꯥꯏꯔꯤꯅꯦ꯫ ꯀꯁꯥꯔꯒꯤ ꯑꯁꯦꯡꯕ ꯃꯆꯥ ꯅꯠꯇꯦ ꯍꯥꯏꯔꯤꯅꯦ ꯅꯪꯁꯦ꯫ ꯅꯣꯏ ꯅꯃꯥꯁꯨ ꯁꯨꯅꯨ ꯄꯊꯔꯒꯤꯅꯦ꯫ ꯃꯃꯥ ꯄꯜꯂꯛꯑꯦ꯫ ꯂꯥꯛꯄꯅꯦ ꯍꯥꯏꯅ꯫ ꯃꯃꯥ ꯂꯥꯛꯏ, ꯏꯃꯥ ꯄꯜꯂꯛꯏꯅꯤ꯫ ꯀꯌꯥꯝ ꯆꯨꯝꯃꯤꯃꯣ, ꯀꯌꯥꯝ ꯂꯥꯜꯂꯤꯃꯣ, ꯑꯗꯨꯗꯤ ꯀꯣꯟꯊꯪ DNAꯗ ꯆꯦꯛ ꯇꯧꯔ ꯈꯪꯒꯅꯤ꯫ ꯑꯗꯨꯝ ꯇꯧꯕꯩꯗꯤ ꯃꯥꯏꯊꯣꯡ ꯃꯤꯊꯣꯡꯗꯨ DNA check ꯇꯧꯔ ꯈꯪꯒꯅꯤꯌꯦ꯫ ꯏꯕꯨꯡꯉꯣ, ꯅꯪ ꯅꯃꯥꯗꯨ ꯆꯩꯔꯣꯏ, ꯑꯪꯀꯜ ꯍꯥꯏꯕ ꯏꯃꯥꯕꯨ ꯌꯥꯝ ꯏꯖꯠ ꯇꯧꯏ, ꯈꯪꯉꯕ? ꯅꯪ ꯏꯃꯥꯗꯣ ꯑꯩ ꯏꯃꯥꯅꯤ꯫ ꯑꯩ ꯏꯃꯥꯁꯦ ꯅꯪ ꯏꯃꯥꯅꯤ, ꯈꯪꯉꯕ? ꯑꯩ ꯏꯃꯥꯅ ꯁꯨꯅꯨ ꯄꯊꯔ ꯂꯥꯛꯄ ꯑꯣꯏꯔꯝꯃꯕꯗꯤ ꯅꯪ ꯅꯃꯥꯗꯨꯁꯨ ꯂꯥꯛꯄ ꯑꯣꯏꯔꯝꯕꯅꯤ꯫ ꯑꯁꯤ ꯈꯔ ꯒ꯭ꯌꯥꯟ ꯇꯥꯃꯤꯟꯅꯔꯁꯤ꯫ ꯑꯗꯨꯝ ꯍꯥꯏꯗꯤ ꯃꯌꯥꯡ ꯁꯛꯇ ꯂꯧꯕ ꯌꯥꯕ ꯅꯪ꯫ ꯄꯥꯉꯜ ꯃꯆꯥꯁꯨ ꯃꯥꯟꯗꯦ, ꯃꯤꯇꯩ ꯃꯆꯥꯁꯨ ꯃꯥꯟꯗꯦꯕ꯫ ꯄꯥꯉꯜ ꯃꯆꯥꯁꯨ ꯃꯥꯟꯗꯦ, ꯃꯤꯇꯩ ꯃꯆꯥꯁꯨ ꯃꯥꯟꯗꯦ ꯑꯩꯕꯨ꯫ ꯇꯧꯕ ꯌꯥꯏ ꯍꯥꯏꯅ ꯄꯪꯇꯧ ꯇꯧꯅꯨ, ꯁꯣꯁꯤꯌꯦꯜ ꯃꯤꯗꯤꯌꯥꯗ ꯉꯥꯡꯕ ꯌꯥꯏ ꯍꯥꯏꯅ ꯄꯪꯉꯥꯡ ꯉꯥꯡꯅꯨ, ꯑꯗꯨꯝ ꯇꯥꯔꯤꯗꯨꯅꯦ꯫ ꯅꯪꯃꯛꯅ ꯉꯥꯏꯔꯦ꯫ ꯃꯨꯁꯨ ꯌꯥꯎꯗꯦ, ꯍꯤꯖꯔꯥꯔꯥ ꯈꯪꯗꯦ꯫ ꯅꯉꯣꯟꯗ ꯀꯅꯥꯝꯅ ꯍꯥꯏꯔꯛꯑꯔꯣꯏ, ꯉꯥꯡꯉꯛꯑꯔꯣꯏꯅ ꯅꯪ ꯈꯜꯂꯕꯣ? ꯋꯥꯐꯝꯗꯣ ꯅꯪ ꯌꯥꯝꯅ ꯊꯨꯅ ꯁꯦꯡꯗꯣꯔꯛꯑꯣ꯫ ꯋꯥꯐꯝꯗꯣ ꯌꯥꯝ ꯊꯨꯅ ꯁꯦꯡꯗꯣꯔꯛꯑꯣ, ꯑꯗꯨꯒ ꯑꯩꯅꯅꯦ ꯂꯥꯟꯈ꯭ꯔꯦ꯫ ꯋꯥꯐꯝꯗꯨ ꯁꯦꯡꯗꯣꯔꯛꯏꯁꯤꯅꯤ ꯅꯉꯣꯟꯗ꯫ ꯑꯩꯅ ꯀꯔꯤ ꯂꯥꯟꯗꯅ? ꯗ꯭ꯔꯒ ꯆꯥꯕ ꯅꯍꯥꯁꯤꯡ, ꯑꯩꯈꯣꯏꯒꯤ ꯅꯍꯥꯁꯤꯡꯒꯤ ꯅꯨꯡꯉꯥꯏꯇꯗꯅ ꯑꯩꯅ ꯐꯍꯟꯅꯤꯡꯗꯅ ꯃꯈꯣꯏꯕꯨ ꯚꯤꯗꯤꯑꯣ ꯑꯃ ꯁꯦꯝꯖꯔꯛꯄꯅꯤ꯫ ꯑꯗꯨꯒ ꯅꯪꯅ ꯑꯩꯕꯨ ꯂꯥꯜꯕ ꯁꯤꯅꯤ ꯇꯧꯕ ꯍꯥꯏꯕꯗꯣ, ꯅꯪꯒꯤꯗꯃꯛꯇ ꯀꯅꯥꯁꯨ ꯂꯦꯞꯂꯛꯑꯣꯏ, ꯈꯪꯉꯕ? ꯑꯁꯤꯃꯗꯤ ꯅꯪ ꯈꯪꯉꯨ, ꯈꯪꯉꯕ? ꯑꯆꯨꯝꯕꯒꯤꯗꯃꯛꯇ ꯃꯤ ꯄꯨꯝꯅꯃꯛ, ꯗꯨꯅꯤꯌꯥ ꯄꯨꯝꯅꯃꯛ ꯂꯣꯏꯅ ꯆꯨꯝꯃꯤ, ꯂꯣꯏꯅ ꯂꯦꯞꯀꯗꯧꯔꯤꯃꯤ, ꯈꯪꯉꯕ? ꯑꯔꯥꯜꯕꯒꯤꯗꯃꯛꯇ ꯀꯅꯥꯁꯨ ꯂꯦꯞꯂꯛꯑꯣꯏ꯫ ꯑꯗꯣ ꯑꯩꯅ ꯑꯃ ꯂꯥꯜꯈꯤꯕ ꯑꯃ ꯌꯥꯎꯔꯦ, ꯈꯪꯉꯕ? ꯑꯩꯅ ꯚꯤꯗꯤꯑꯣꯁꯤ ꯑꯊꯨ ꯑꯍꯥ ꯁꯦꯝꯖꯕꯅꯤꯅ, ꯈꯪꯉꯕ? ꯑꯩꯈꯣꯏ ꯀꯁꯥꯔ ꯄꯨꯝꯅꯃꯛꯇꯅ ꯍꯥꯏꯔꯨꯔꯦ, ꯈꯪꯉꯕ? ꯄꯨꯝꯅꯃꯛꯇ ꯅꯠꯇꯦ, ꯑꯩꯈꯣꯏ ꯀꯁꯥꯔꯗ ꯅꯍꯥ ꯅꯨꯄꯤ ꯌꯥꯝꯅ ꯗ꯭ꯔꯒ ꯆꯥꯕ ꯍꯦꯟꯒꯠꯂꯛꯂꯦ, ꯈꯪꯉꯕ? ꯗ꯭ꯔꯒ ꯆꯥꯕ ꯅꯍꯥꯉꯩꯗ ꯍꯥꯏꯕꯅꯤ, ꯈꯪꯉꯕ? ꯒ꯭ꯌꯥꯟ ꯇꯥꯎ, ꯈꯪꯉꯕ? ꯅꯪ ꯍꯨꯏ ꯑꯣꯜꯂꯤꯅ ꯑꯩꯁꯨ ꯍꯨꯏ ꯑꯣꯜꯂꯣꯏꯗ꯫ ꯀꯗꯥꯏꯅꯣ ꯃꯨꯠꯈ꯭ꯔꯦꯅꯦꯍꯦ꯫ ꯑꯩꯅ ꯍꯥꯏꯕ ꯋꯥꯁꯦ ꯅꯪ ꯁꯣꯁꯤꯌꯦꯜ ꯃꯤꯗꯤꯌꯥꯒꯤ ꯊꯣꯛꯅ ꯊꯝꯃꯣ꯫ ꯅꯠꯇ꯭ꯔꯒ ꯑꯆꯧꯕ ꯑꯦꯛꯁꯟ ꯂꯧꯅꯤ꯫ ꯂꯧ, ꯂꯧ꯫ ꯏꯆꯤꯟ ꯏꯅꯥꯎ ꯃꯌꯥꯝꯁꯤꯡ, ꯂꯧ꯫ ꯃꯁꯦ ꯍꯥꯏꯗꯤ ꯃꯥꯅ ꯉꯥꯡꯉꯤꯕ ꯁꯥꯔꯤꯕꯁꯦ ꯇꯥꯕ ꯌꯥꯗꯕ ꯌꯥꯎꯔꯦ꯫ ꯑꯗꯨ ꯃꯌꯥꯝ ꯃꯥꯒꯤ ꯐꯣꯂꯣꯋꯔ ꯂꯩꯕꯤꯔꯤꯕ ꯃꯌꯥꯝꯁꯨ ꯑꯩ ꯐꯣꯂꯣꯋꯔꯗ ꯀꯜꯂꯛꯏꯕ꯫ ꯀꯔꯤꯅꯣ ꯍꯥꯏꯕꯁꯦ ꯈꯪꯕ ꯈꯪꯃꯤꯟꯅꯕ ꯌꯥꯝ ꯖꯔꯨꯔꯤꯅꯤ꯫ ꯑꯗꯨ ꯀꯔꯤꯅꯣ ꯍꯥꯏꯗꯤ ꯌꯥꯝ ꯍꯩ ꯑꯁꯤꯡꯕ ꯁꯥꯔꯤꯅꯤ, ꯑꯁꯤꯡꯕꯁꯦ꯫ ꯂꯥꯜꯂꯗꯤ ꯂꯥꯜꯂꯦꯅ ꯍꯥꯏꯒꯗꯕꯅꯤ꯫ ꯌꯥꯝ ꯁꯤꯡꯉꯦꯗ, ꯌꯥꯝ ꯐꯖꯔꯦꯗ, ꯅꯨꯡꯁꯤꯈ꯭ꯔꯦꯗ꯫ ꯃꯅꯤꯄꯨꯔ ꯀꯩꯀꯥꯅꯦ꯫ ꯁꯔꯥꯛ ꯁꯜꯂꯦꯗꯅ꯫ ꯃꯃꯥꯏ ꯌꯥꯝ ꯆꯨꯞꯄꯦ꯫ ꯃꯇꯝ ꯆꯥꯅ ꯏꯂꯥꯖ ꯇꯧꯍꯧꯗꯕꯅ, ꯃꯇꯝ ꯆꯥꯅ ꯌꯦꯡꯍꯧꯗꯕꯅ ꯉꯁꯤ ꯃꯅꯤꯄꯨꯔ ꯂꯣꯏꯅ ꯃꯩ ꯆꯥꯛꯑꯦꯗꯅ꯫ ꯋꯥꯄꯣꯏꯗ ꯂꯥꯛꯑꯦ, ꯃꯅꯤꯄꯨꯔꯗ ꯂꯥꯛꯑꯦ꯫ ꯃꯣꯏꯒꯨꯝꯕ ꯈꯔꯁꯦ ꯍꯧꯖꯤꯛ ꯑꯩꯈꯣꯏ ꯀꯁꯥꯔꯗꯁꯨ ꯆꯍꯤ 2ꯒꯤ ꯃꯇꯨꯡꯗ ꯃꯣꯏꯒꯨꯝꯕ ꯑꯍꯨꯝ ꯃꯔꯤ ꯊꯣꯛꯑꯗꯤ ꯂꯥꯛꯅꯕ ꯉꯝꯃꯔꯣꯏ ꯑꯩꯈꯣꯏ꯫ ꯑꯗꯨꯅꯅꯦ꯫ ꯁꯔꯥꯛ ꯁꯜꯂꯦ ꯃꯅꯤꯄꯨꯔꯗ, ꯅꯠꯇ꯭ꯔꯥ? ꯑꯁꯤꯗ ꯑꯩꯈꯣꯏꯒꯨꯝꯕ ꯊꯣꯔꯛꯄꯁꯦ ꯅꯔꯥꯏꯕꯛꯇ ꯐꯝꯃꯨ, ꯅꯨꯃꯤꯠꯀꯤ ꯐꯝꯃꯒ ꯈꯣꯡ ꯍꯥꯝꯃꯨ, ꯅꯨꯃꯤꯠꯀꯤ ꯐꯝꯃꯒ ꯈꯣꯡ, ꯑꯌꯨꯛ ꯈꯨꯟꯗ ꯑꯗꯨꯝ ꯐꯝ ꯂꯥꯛꯎ꯫ ꯅꯍꯥ ꯗ꯭ꯔꯒ ꯆꯥꯕ ꯊꯤꯡꯕꯁꯤ ꯂꯥꯜꯕ꯭ꯔꯥ? ꯂꯥꯜꯕ꯭ꯔꯥ? ꯃꯅꯤꯄꯨꯔꯗ ꯑꯗꯨꯒꯤꯗꯨ ꯅꯪ ꯅꯊꯧ ꯀꯩ ꯇꯥꯏ? ꯃꯅꯤꯄꯨꯔꯒꯤ ꯋꯥ ꯉꯥꯡꯒꯗꯕ꯫ ꯃꯅꯤꯄꯨꯔ ꯁꯔꯥꯛ ꯁꯜꯂꯦꯅ ꯅꯪ ꯀꯔꯦꯝꯅꯔꯤꯗꯣ꯫ ꯚꯤꯈꯥꯔꯤ꯫ ꯚꯤꯈꯥꯔꯤ, ꯅꯊꯧ ꯀꯩ ꯇꯥꯏ ꯅꯪꯒꯤ? ꯑꯗꯨꯒ ꯑꯅꯤꯁꯨꯕꯅ, ꯀꯩꯅꯣ ꯇꯧꯕ, ꯃꯅꯤꯄꯨꯔꯗ ꯗ꯭ꯔꯒ ꯊꯤꯡꯍꯧꯗꯕꯅ ꯑꯩꯈꯣꯏ ꯀꯁꯥꯔꯗ ꯆꯪꯉꯛꯑꯦ ꯍꯧꯖꯤꯛ꯫ ꯆꯪꯉꯛꯄꯗꯨꯅ ꯊꯤꯡꯖꯤꯜꯍꯧꯗꯨꯅ ꯐꯗ꯭ꯔꯥ? ꯅꯪꯅ ꯊꯤꯡꯗꯅꯕ ꯅꯍꯥꯁꯤꯡꯗ ꯁꯞꯄꯣꯔꯠ ꯇꯧꯔꯤ ꯀꯔꯤꯒꯤꯅꯣ ꯅꯪꯅ? ꯗ꯭ꯔꯒ ꯆꯥꯕ ꯅꯍꯥꯁꯤꯡꯁꯤꯕꯨ ꯍꯥꯏꯔꯛꯑꯦ, ꯅꯨꯡꯉꯥꯏꯇꯕ ꯇꯧꯔꯒꯅꯣ꯫ ꯅꯪꯗꯤ ꯑꯁꯦꯡꯕ ꯅꯤꯄꯥ ꯃꯆꯥ ꯑꯃ ꯑꯣꯏꯔꯕꯗꯤ ꯆꯨꯝꯃꯤ ꯑꯪꯀꯜꯅ ꯍꯥꯏꯔꯤꯁꯦ ꯊꯣꯔꯛꯀꯗꯕꯅꯤ꯫ ꯅꯍꯥ ꯆꯥꯔꯤꯕ ꯊꯛꯂꯤꯕꯁꯤꯡ ꯊꯤꯡꯍꯧꯗꯨꯅ ꯐꯩ ꯃꯇꯝ ꯆꯥꯅ꯫ ꯊꯤꯡꯍꯧꯗꯕꯗꯨꯅ ꯃꯅꯤꯄꯨꯔꯗꯁꯨ ꯑꯣꯏꯔꯦ, ꯑꯩꯈꯣꯏꯔꯣꯝꯗꯁꯨ ꯑꯣꯏꯍꯜꯂꯁꯤ ꯍꯥꯏꯔꯤꯕ꯭ꯔꯥ ꯅꯪ? ꯍꯥ? ꯚꯤꯈꯥꯔꯤ, ꯆꯥꯎꯈꯠꯇꯕ, ꯆꯥꯎꯈꯠꯇꯕ, ꯆꯥꯎꯈꯠꯇꯕ ꯚꯤꯈꯥꯔꯤ꯫ ꯑꯅꯥꯕ ꯈꯪꯗꯦ, ꯑꯌꯦꯛꯄ ꯈꯪꯗꯦ, ꯍꯔ ꯆꯤꯖꯀꯤꯅꯦ ꯁꯍꯤ ꯃꯇꯝꯗ ꯀꯩꯅꯣ, ꯅꯣꯏꯒꯨꯝꯕꯁꯤꯅ ꯏꯂꯥꯖ ꯇꯧꯒꯗꯕ꯫ ꯗ꯭ꯔꯒ ꯆꯥꯕ ꯃꯤꯗ ꯁꯞꯄꯣꯔꯠ ꯇꯧꯔꯤꯁꯦ, ꯅꯪꯒꯨꯝꯕꯁꯤꯅꯤ ꯏꯂꯥꯖ ꯇꯧꯒꯗꯕ꯫ ꯑꯩꯈꯣꯏ ꯌꯦꯜꯍꯧꯃꯤ ꯑꯩꯈꯣꯏꯗ ꯁꯣꯛꯄ ꯂꯥꯛꯑꯅꯤ꯫ ꯁꯨꯡꯁꯣꯏ ꯁꯣꯏꯗꯅ ꯑꯩꯈꯣꯏ ꯌꯦꯜꯍꯧꯃꯤ ꯑꯩꯈꯣꯏ ꯌꯦꯜꯍꯧꯃꯤ ꯑꯩꯈꯣꯏꯗ ꯁꯣꯛꯄ ꯂꯥꯛꯑꯅꯤ꯫ ꯆꯨꯝꯃꯤ ꯅꯪ ꯍꯥꯏꯔꯤꯗꯣ꯫ ꯗ꯭ꯔꯒ ꯅꯤꯁꯥꯅ ꯍꯦꯟꯖꯜꯂꯛꯑꯕꯗꯤ ꯌꯦꯜꯍꯧꯃꯤ ꯑꯩꯈꯣꯏꯗ ꯁꯣꯛꯄ ꯂꯥꯛꯂꯅꯤꯌꯦ꯫ ꯑꯗꯨꯅ ꯗ꯭ꯔꯒ ꯅꯤꯁꯥ ꯆꯥꯕꯁꯤ ꯊꯤꯡꯁꯤꯌꯦ ꯏꯕꯨꯡꯉꯣ꯫ ꯁꯣꯛꯄ ꯂꯥꯛꯑꯅꯤ꯫ ꯑꯩꯁꯦ ꯃꯥꯒꯤ ꯄꯥꯔꯁꯣꯅꯦꯜ ꯗꯨꯁꯃꯟ ꯅꯠꯇꯦ꯫ ꯑꯩꯁꯨ ꯅꯪꯒꯤ ꯄꯥꯔꯁꯣꯅꯦꯜ ꯗꯨꯁꯃꯟ ꯅꯠꯇꯦ꯫ ꯔꯥꯍꯥꯁ ꯑꯋꯥꯜ, ꯃꯥꯅ ꯉꯥꯡꯉꯤꯕ ꯋꯥꯗꯣ, ꯀꯁꯥꯔꯗ ꯂꯩꯔꯤꯕ ꯄꯥꯈꯪ ꯃꯆꯥ ꯈꯨꯗꯤꯡꯃꯛꯁꯦ ꯂꯣꯏꯅ ꯅꯤꯁꯥꯒꯤ ꯏꯄꯥꯛꯇ ꯇꯥꯎꯔꯦ ꯍꯥꯏ꯫ ꯑꯗꯨ ꯀꯔꯤꯅꯣ ꯃꯥꯅ ꯍꯥꯏꯅꯤꯡꯉꯤꯁꯦ? ꯈꯪꯉꯕ? ꯃꯥ ꯀꯁꯥꯔ ꯅꯨꯡꯁꯤꯗꯕꯒꯤ ꯃꯑꯣꯡꯅꯦꯕ ꯃꯥ ꯉꯥꯡꯉꯤꯁꯦ꯫ ꯀꯁꯥꯔ ꯅꯨꯡꯁꯤꯕꯗꯨꯅꯅꯤ ꯑꯪꯀꯜꯅ ꯉꯥꯡꯉꯛꯏꯗꯣ꯫ ꯀꯁꯥꯔ ꯅꯨꯡꯁꯤꯗ꯭ꯔꯗꯤ ꯑꯩ ꯉꯥꯡꯉꯛꯑꯣꯏ꯫ ꯃꯔꯝ ꯅꯤꯁꯥꯒꯤ ꯏꯄꯥꯛꯇ ꯇꯥꯎꯗꯦ ꯍꯥꯏꯅꯤꯅ ꯈꯪꯉꯕ? ꯀꯁꯥꯔ ꯅꯨꯡꯁꯤꯕꯗꯨꯅꯅꯤ ꯑꯪꯀꯜꯅ ꯉꯥꯡꯂꯛꯏꯗꯣ꯫ ꯒ꯭ꯌꯥꯟ ꯇꯥꯔꯕ? ꯅꯪ ꯀꯩꯁꯨ ꯒ꯭ꯌꯥꯟ ꯇꯥꯔꯣꯏ꯫ ꯅꯪꯒꯨꯝꯕ ꯚꯤꯈꯥꯔꯤꯁꯤ ꯂꯩꯗꯨꯅ ꯗ꯭ꯔꯒ ꯆꯥꯕꯁꯨ ꯍꯦꯟꯖꯜꯂꯛꯑꯅꯤ, ꯂꯣꯏꯅ ꯍꯦꯟꯖꯜꯂꯛꯑꯅꯤ꯫ ꯄꯥꯈꯪ ꯃꯆꯥꯁꯤꯡꯗ ꯃꯩ ꯆꯨꯖꯜꯂꯤꯗꯣ ꯅꯪꯅ, ꯑꯩꯁꯨ ꯈꯪꯉꯤ꯫ ꯅꯪꯁꯦ ꯍꯨꯔꯥꯟꯕ ꯑꯆꯧꯕꯅꯤ ꯅꯪꯁꯦ, ꯈꯪꯉꯕ? ꯇꯨ ꯌꯦꯡꯉꯨ, ꯁꯤ ꯌꯦꯡꯉꯣ ꯃꯁꯛꯁꯦ, ꯃꯨꯁꯨ ꯌꯥꯎꯗꯦ, ꯍꯤꯖꯔꯥꯒꯨꯝꯃꯥꯏꯅ ꯂꯩꯔꯤꯁꯦ, ꯈꯪꯉꯕ? ꯁꯤ ꯌꯦꯡꯉꯨ, ꯇꯥꯍꯜꯂꯒ, ꯂꯣꯏ ꯇꯥꯍꯜꯂꯒꯦꯁꯦ꯫ ꯈꯪꯉꯕ? ꯑꯁꯦꯡꯕ ꯀꯁꯥꯔꯒꯤ ꯃꯆꯥ ꯑꯣꯏꯔꯗꯤ ꯃꯥ ꯑꯗꯨ ꯉꯥꯡꯉꯣꯏꯕ꯫ ꯀꯁꯥꯔ ꯃꯆꯥꯅ ꯏꯄꯥꯛꯇ ꯇꯥꯎꯔꯁꯨ ꯀꯁꯥꯔ ꯃꯤꯗꯤ ꯌꯥꯝ ꯐꯕꯅꯤ꯫ ꯇꯨ, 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 ꯌꯦꯡꯉꯨ꯫ ꯁꯥꯊꯨ ꯂꯨꯍꯣꯡꯕꯗ ꯆꯥꯛ ꯊꯣꯡꯅꯤꯡꯉꯥꯏ ꯃꯤ ꯂꯩ꯫ ꯌꯦꯡꯉꯨ꯫ ꯑꯁꯤ ꯚꯤꯈꯥꯔꯤ ꯄꯩꯁꯥꯁꯤ ꯍꯥꯏꯔꯤꯁꯦ ꯌꯦꯡꯉꯨ꯫ ꯀꯁꯥꯔꯒꯤ ꯃꯆꯥꯅ ꯏꯄꯥꯛꯇ ꯇꯥꯎꯔꯁꯨ ꯂꯣꯠꯇꯅ ꯊꯝꯃꯣꯏ ꯃꯥ ꯍꯥꯏꯔꯤꯕ꯫ ꯂꯣꯠꯇꯅ ꯊꯝꯃꯨꯌꯦ, ꯑꯗꯨꯒ ꯑꯐꯩꯗ ꯊꯥꯒꯠꯂꯨꯌꯦ꯫ ꯑꯗꯨ ꯌꯥꯗꯦ꯫ ꯅꯍꯥ ꯅꯨꯄꯤ ꯍꯧꯒꯠꯂꯛꯏꯁꯤꯡꯁꯤ ꯂꯣꯏꯅ ꯃꯥꯡꯈ꯭ꯔꯅꯤ꯫ ꯑꯗꯨꯅ ꯑꯪꯀꯜꯅ ꯃꯇꯝ ꯆꯥꯅ ꯍꯥꯏꯍꯧꯗꯅ ꯑꯦꯂꯔꯠ ꯂꯩꯍꯜꯂꯦꯃꯤ, ꯈꯪꯉꯕ? ꯅꯈꯣꯏꯒꯨꯝꯕꯁꯤ ꯂꯩꯕꯁꯤꯅ ꯚꯤꯈꯥꯔꯤ ꯑꯣꯏꯔꯅꯤ꯫ ꯚꯤꯈꯥꯔꯤ ꯑꯣꯏꯔꯅꯤ꯫ ꯀꯁꯥꯔ ꯅꯍꯥꯁꯤꯡꯒꯤ ꯅꯤꯁꯥ ꯂꯨꯞꯄ ꯂꯣꯏꯔꯅꯤ꯫ ꯀꯁꯥꯔ ꯅꯤꯁꯥ ꯆꯥꯕ ꯅꯍꯥ ꯃꯔꯛꯇ ꯍꯧꯖꯤꯛ ꯁꯦꯡꯗꯣꯛꯍꯧꯒꯦ꯫ ꯑꯃꯨꯛꯀ ꯋꯥ ꯑꯃ ꯁꯣꯏꯈꯤꯕꯗ, "ꯀꯁꯥꯔ ꯄꯨꯝꯅꯃꯛ ꯐꯩ, ꯀꯁꯥꯔ ꯄꯨꯝꯅꯃꯛ ꯐꯩ" ꯆꯣꯡꯊꯣꯔꯛꯑꯅꯤ꯫ ꯀꯁꯥꯔ ꯄꯨꯝꯅꯃꯛ ꯅꯠꯇꯦ ꯍꯧꯖꯤꯛꯁꯨ ꯍꯥꯏꯔꯤꯁꯦ, ꯈꯪꯉꯕ? ꯅꯤꯁꯥ ꯆꯥꯕ ꯅꯍꯥꯉꯩꯗꯅꯤ꯫ ꯅꯤꯁꯥ ꯆꯥꯕ ꯅꯍꯥꯉꯩꯁꯤꯡ ꯁꯤꯁꯤꯡꯁꯤꯅ ꯁꯞꯄꯣꯔꯠ ꯇꯧꯔꯦ꯫ ꯂꯩꯇ꯭ꯔꯦꯅꯦ꯫ ꯁꯤꯁꯤꯡꯅ ꯁꯞꯄꯣꯔꯠ ꯇꯧꯔꯦ ꯍꯥꯏꯕ꯫ ꯃꯤ ꯁꯤꯕꯗ ꯀꯕꯔ ꯇꯧꯅꯤꯡꯉꯥꯏ ꯃꯤ ꯂꯩꯔꯛꯇ꯭ꯔꯦꯅꯦ꯫ ꯄꯩꯁꯥ ꯂꯨꯄꯥ ꯇꯥꯜꯂꯤ ꯃꯥꯏ ꯂꯣꯏꯅ ꯕꯣꯝꯕꯦ, ꯗꯤꯜꯂꯤ, ꯍꯥꯏꯗ꯭ꯔꯕꯥꯗ, ꯎꯃꯥꯟ, ꯀꯩꯅꯣ꯫ ꯅꯪꯗꯤ ꯀꯩꯗꯧꯔꯤ ꯃꯄꯥꯟꯗ? ꯃꯤꯅꯥꯏ ꯈꯟꯗꯅ? ꯃꯤꯅꯥꯏ ꯈꯟꯗꯅ ꯅꯪ ꯀꯩꯗꯧꯔꯤ ꯍꯥꯏꯕ? ꯃꯤꯒꯤ ꯆꯥꯒꯔ ꯑꯣꯏꯗꯅ꯫ ꯅꯪ ꯂꯩꯔꯨꯆꯣꯗꯅ, ꯃꯤ ꯁꯤꯗ ꯀꯕꯔ ꯇꯧꯅꯤꯡꯉꯥꯏ ꯂꯩꯇ꯭ꯔꯦ꯫ ꯋꯥꯠꯇꯦ, ꯑꯜꯂꯥꯅ ꯄꯤꯗꯅ꯫ ꯀꯅꯥꯝ ꯋꯥꯠꯇꯦ ꯑꯩꯈꯣꯏꯒꯤ꯫ ꯅꯈꯣꯏꯒꯤꯁꯨ ꯑꯩꯈꯣꯏ ꯀꯁꯥꯔꯗ ꯂꯩꯔꯤꯕ ꯃꯤ ꯀꯅꯥꯝ ꯋꯥꯠꯇꯦ꯫ ꯂꯣꯏꯅ ꯃꯥꯏ ꯃꯥꯏ ꯃꯊꯧ ꯆꯥꯀ꯭ꯔꯤ ꯇꯧꯕ, ꯏꯟꯖꯤꯅꯤꯌꯥꯔ, ꯗꯥꯛꯇꯔ ꯂꯣꯏꯅ ꯂꯩ, ꯈꯪꯉꯕ? ꯀꯔꯤꯝ ꯋꯥꯠꯇꯦ꯫ ꯑꯐ ꯑꯐꯕ ꯅꯍꯥ ꯂꯥꯏꯔꯤꯛ ꯇꯝꯗꯅ ꯈꯣꯠꯇꯅ, ꯈꯪꯉꯕ? ꯂꯣꯏꯅ ꯂꯩ, ꯈꯪꯉꯕ? ꯅꯪꯗꯤ ꯆꯥꯀꯣꯔ ꯈꯜ ꯂꯥꯛꯏꯁꯤꯅ ꯃꯤꯒꯤꯗ꯫ ꯗꯨꯕꯥꯏ, ꯁꯥꯎꯗꯤ ꯑꯔꯕ ꯆꯠꯅꯈꯤꯗꯅ꯫ ꯅꯪꯁꯨ ꯀꯩꯗꯧꯔꯤ ꯒꯜꯐꯇ? ꯎꯔꯤꯕ ꯑꯩꯅ ꯅꯪꯕꯣ꯫ ꯅꯪ ꯀꯔꯤ ꯈꯪꯗꯅꯣ ꯅꯪ ꯉꯥꯡꯉꯤꯗꯣ? ꯈꯪꯗꯅ ꯉꯥꯡꯉꯤꯅꯤ꯫ ꯅꯣꯏ ꯂꯩꯀꯥꯏꯗꯨꯗ ꯇꯧꯕꯁꯨ ꯇꯧꯔꯝꯒꯅꯤꯅꯦ꯫ ꯀꯁꯥꯔꯒꯤ ꯃꯔꯝꯗ ꯅꯪ ꯀꯔꯤ ꯈꯪꯗꯅ ꯅꯪ ꯉꯥꯡ ꯁꯥꯔꯤꯗꯣ? ꯅꯪꯗꯤ ꯀꯔꯤ ꯈꯪꯗꯅꯅꯣ ꯅꯪ ꯉꯥꯡꯉꯛꯏꯗꯣ? ꯅꯪ ꯅꯤꯁꯥ ꯆꯥꯕ ꯃꯤꯕꯨ ꯀꯔꯤ ꯇꯜꯂꯤꯅꯣ? ꯑꯗꯨ ꯉꯥꯡꯒꯅꯨꯀꯣ꯫ ꯌꯥꯏꯌꯦꯅ ꯄꯪꯇꯧ ꯇꯧꯔꯛꯀꯅꯨ ꯁꯣꯁꯤꯌꯦꯜ ꯃꯤꯗꯤꯌꯥꯗ꯫ ꯈꯪꯉꯕ? ꯑꯗꯨꯝꯁꯨ ꯅꯪ ꯇꯥꯔꯒꯦꯠꯇ ꯂꯩꯕꯅꯤ꯫ ꯇꯥꯔꯒꯦꯠꯇ? ꯇꯥꯔꯒꯦꯠꯇ ꯂꯩꯔꯤꯕ꯫ ꯃꯇꯝꯗ ꯀꯔꯤ ꯑꯁꯤꯅ ꯐꯪꯕ ꯃꯇꯝꯗ ꯅꯪ ꯋꯥꯐꯝꯗꯣ ꯁꯦꯡꯗꯣꯛꯑꯣ꯫ ꯅꯪ ꯀꯃꯥꯏꯅ ꯑꯩꯁꯨ ꯍꯨꯔꯥꯜꯂꯨꯔꯦ, ꯑꯗꯨ ꯇꯥꯔꯒꯦꯠꯇ ꯂꯩꯔꯤꯃꯤ꯫ ꯁꯥꯎꯗꯤ ꯈꯪꯉꯕ? ꯂꯩꯇꯦ, ꯀꯁꯥꯔ ꯍꯥꯏ ꯂꯩꯇꯦ꯫ ꯈꯪꯉꯕ? ꯅꯪ ꯀꯃꯥꯏꯅ ꯍꯨꯔꯥꯜꯂꯨꯔꯦ, ꯑꯗꯨ ꯇꯥꯔꯒꯦꯠꯇ ꯂꯩꯔꯤꯃꯤ꯫ ꯃꯌꯥꯝꯁꯤꯡ ꯑꯩꯅ ꯉꯥꯡꯉꯤꯕ ꯋꯥꯁꯦ ꯄꯥꯈꯪ ꯃꯆꯥꯗ꯫ ꯏꯁꯥꯒꯤ ꯄꯥꯔꯁꯣꯅꯦꯜ ꯅꯠꯇꯦ, ꯃꯌꯥꯝ ꯄꯨꯝꯅꯃꯛꯇꯅꯤ ꯃꯥꯅ ꯉꯥꯡꯈ꯭ꯔꯤꯁꯦ꯫ ꯀꯁꯥꯔꯁꯦ ꯄꯨꯔꯥ ꯑꯩꯈꯣꯏꯒꯤ ꯂꯨꯛꯃꯥꯏꯗ ꯍꯥꯞꯄꯒ ꯌꯣꯟꯕꯒꯤ ꯃꯑꯣꯡꯗꯅꯤ ꯃꯥꯅ ꯇꯧ꯫ ꯄꯥꯈꯪ ꯃꯆꯥ ꯃꯌꯥꯝꯁꯤꯡꯗ ꯑꯩꯅ ꯊꯝꯕꯤꯔꯝꯃꯒꯦ, ꯅꯣꯏ ꯅꯤꯁꯥ ꯆꯥꯕꯒꯤ ꯁꯞꯄꯣꯔꯠ ꯇꯧꯕ꯭ꯔꯥ, ꯆꯥꯗꯕꯒꯤ ꯁꯞꯄꯣꯔꯠ ꯇꯧꯕ꯭ꯔꯥ? ꯑꯁꯤꯇꯅꯤ ꯑꯪꯀꯜꯅ ꯈꯪꯖꯅꯤꯡꯉꯤꯕ, ꯑꯩꯈꯣꯏ ꯀꯁꯥꯔꯒꯤ ꯄꯥꯈꯪ ꯃꯆꯥꯁꯤꯡꯗ ꯊꯝꯕꯤꯅꯤꯡꯉꯤꯕ꯫ ꯑꯗꯨ ꯑꯣꯏꯔꯗꯤ ꯆꯥꯕ ꯁꯞꯄꯣꯔꯠ ꯇꯧꯋꯦ ꯍꯥꯏꯗꯤ ꯇꯧꯔ ꯆꯥꯔꯣ, ꯆꯥꯗꯕ ꯇꯧꯔꯗꯤ ꯑꯪꯀꯜꯒꯤ ꯇꯨꯡꯗ ꯏꯟꯅꯕꯤꯔꯛꯑꯣ꯫ ꯄꯥꯈꯪ ꯃꯆꯥ ꯃꯌꯥꯝꯁꯤꯡꯗ ꯍꯥꯏꯔꯛꯏꯁꯤꯗꯤ ꯑꯪꯀꯜꯅ ꯍꯥꯏꯖꯕꯗꯨ ꯁꯦꯡꯁꯨ ꯁꯦꯡꯗꯣꯛꯈ꯭ꯔꯕꯅꯤ, ꯀꯁꯥꯔꯒꯤ ꯃꯤ ꯄꯨꯝꯅꯃꯛꯀ ꯅꯠꯇꯦ ꯍꯥꯏꯔꯤꯁꯤꯡꯗꯣꯅ꯫ ꯑꯪꯀꯜꯅ ꯁꯣꯏꯈꯤꯕ ꯂꯩꯔꯝꯃꯁꯨ ꯉꯥꯛꯄꯤꯅꯤ ꯅꯈꯣꯏꯅ꯫ ꯀꯁꯥꯔꯒꯤ ꯃꯤ ꯄꯨꯝꯅꯃꯛ ꯅꯠꯇꯦ ꯑꯩꯅ ꯍꯥꯏꯔꯤꯗꯨ, ꯅꯤꯁꯥ ꯆꯥꯕ ꯅꯍꯥ ꯑꯃꯍꯦꯛꯇꯅꯤ꯫ ꯌꯥꯝꯅ ꯍꯦꯟꯖꯤꯟꯃꯜꯂꯦ ꯑꯪꯀꯜ, ꯅꯨꯡꯉꯥꯏꯇꯗꯅ ꯏꯆꯥ ꯏꯁꯨ ꯏꯅꯥꯎꯁꯤꯡ ꯍꯧꯒꯠꯂꯛꯏꯕ ꯅꯍꯥꯁꯤꯡꯁꯤ ꯅꯤꯁꯥꯒꯤ ꯏꯄꯥꯛꯇ ꯇꯥꯎꯗꯅꯕꯅ ꯑꯪꯀꯜꯅ ꯍꯥꯏꯖꯔꯛꯄꯅꯤ, ꯅꯨꯡꯉꯥꯏꯇꯗꯅ ꯆꯥꯗꯅꯕꯅ꯫ ꯑꯁꯤꯅꯤ ꯕ꯭ꯔꯣ ꯃꯌꯥꯝꯁꯤꯡ, ꯑꯁꯤꯁꯤꯡꯁꯤ ꯂꯩꯔꯗꯤ ꯕ꯭ꯔꯣ ꯃꯌꯥꯝꯁꯤꯡ, ꯑꯩꯈꯣꯏ ꯀꯔꯝꯍꯥꯏꯅ ꯅꯤꯁꯥ ꯆꯥꯕ ꯃꯤꯕꯨ ꯊꯤꯡꯒꯅꯤ? ꯁꯤꯁꯤꯡꯁꯦ ꯊꯣꯔꯛꯑꯕꯗꯤ ꯌꯥꯔꯣꯏ ꯕ꯭ꯔꯣ꯫ ꯃꯣꯏꯁꯤꯡꯁꯤ ꯂꯩꯔꯤꯕ ꯃꯍꯤꯛ ꯃꯣꯏꯒꯨꯝꯕꯁꯤ ꯂꯩꯔꯤ ꯐꯥꯎꯕ ꯀꯩꯗꯧꯉꯩꯗ ꯕ꯭ꯔꯣ ꯑꯩꯈꯣꯏ ꯑꯃꯠꯇ ꯑꯣꯏꯕ ꯌꯥꯔꯣꯏ꯫ ꯅꯍꯥ ꯅꯨꯄꯤ ꯅꯤꯁꯥꯗ ꯊꯤꯡꯕ ꯉꯝꯃꯣꯏ꯫ ꯌꯥꯝ ꯅꯨꯡꯉꯥꯏꯇꯦ ꯕ꯭ꯔꯣ ꯃꯌꯥꯝꯁꯦ꯫ ꯁꯤꯁꯤꯡꯁꯤ ꯇꯧꯔꯤꯁꯤ ꯈꯪꯉꯕ? ꯐꯔꯦ, ꯃꯥꯁꯨ ꯐꯥꯎꯅꯤꯡꯉ ꯁꯣꯁꯤꯌꯦꯜ ꯃꯤꯗꯤꯌꯥ ꯇꯧꯕ ꯑꯣꯏꯗꯤ ꯐꯩ꯫ ꯑꯗꯣ ꯌꯥꯝꯅ ꯐꯠꯇꯕ ꯃꯍꯤꯛꯅꯤ ꯃꯥꯅ ꯉꯥꯡꯉꯛꯏꯁꯦ꯫ ꯑꯁꯨꯝꯕꯁꯤ ꯂꯩꯔꯗꯤ ꯀꯔꯤꯝꯇ ꯆꯥꯎꯈꯠꯄ ꯌꯥꯔꯣꯏ꯫